ꯃꯁꯤ ꯑꯉꯥꯡꯁꯤꯅ ꯑꯩꯉꯣꯟꯗ ꯍꯥꯏꯅꯤꯡꯉꯤꯗꯨ ꯀꯔꯤꯅꯣ? ꯁꯠ ꯍꯥꯏꯔꯛꯑꯣ꯫ ꯅꯪꯅ ꯑꯩꯉꯣꯟꯗ ꯍꯥꯏꯅꯤꯡꯉꯤꯗꯨ ꯀꯔꯤꯅꯣ? ꯁꯠ ꯍꯥꯏꯔꯛꯑꯣ꯫ ꯑꯁ꯫ ꯃꯁꯤ ꯑꯉꯥꯡꯁꯤꯗꯤꯕ꯫ ꯑꯗꯨ ꯀꯔꯤꯅꯣ ꯅꯪꯅ ꯇꯥꯟꯅꯁꯦ ꯍꯥꯏꯁꯤꯕꯣ? ꯑꯁ, ꯇꯥ ꯅꯨꯡꯁꯤ, ꯈꯪꯗꯦꯗ꯫ ꯋꯥꯔꯤꯁꯤ ꯍꯧꯗꯣꯛꯄ ꯏꯀꯥꯏꯖꯩ꯫ ꯏꯊꯛ ꯊꯣꯡꯕꯗ ꯄꯥꯈꯪ ꯂꯩꯁꯥꯒꯤ ꯋꯥꯔꯤꯁꯤꯕꯨ꯫ ꯀꯔꯤꯕ? ꯄꯥꯈꯪ ꯂꯩꯁꯥꯒꯤ ꯋꯥꯔꯤꯕ? ꯍꯣꯏꯕ ꯇꯥ ꯅꯨꯡꯁꯤ꯫ ꯀꯃꯥꯏꯅ ꯍꯧꯗꯣꯛꯇꯣꯏꯅꯣ ꯈꯟꯕꯗ ꯑꯩꯗꯤ, ꯑꯁ, ꯅꯨꯄꯤ ꯑꯃꯠꯇ ꯀꯣꯏꯒꯦꯅꯁꯨ ꯈꯜꯂꯤ꯫ ꯑꯗꯨꯕꯨ ꯀꯃꯥꯏꯅ ꯍꯧꯗꯣꯛꯇꯣꯏꯅꯣꯕ? ꯑꯩ ꯇꯥ ꯅꯨꯡꯁꯤꯒ ꯇꯥꯟꯅꯒꯦꯅ ꯂꯥꯛꯏꯅꯤ꯫ ꯑꯄꯥꯝꯕ ꯅꯨꯄꯤ ꯂꯩꯔꯁꯨ ꯐꯣꯡꯗꯣꯛꯄꯁꯨ ꯉꯝꯗꯦ꯫ ꯃꯣꯕꯥꯏꯜꯁꯨ ꯑꯝꯇ ꯄꯥꯏꯗꯦ꯫ ꯑꯁ, ꯈꯪꯗ꯭ꯔꯦꯗ ꯇꯥ ꯅꯨꯡꯁꯤ꯫ ꯀꯃꯥꯏꯅ ꯇꯧꯗꯣꯏꯅꯣ ꯇꯥꯟꯅꯖꯒꯦꯅ ꯇꯥ ꯅꯨꯡꯁꯤ ꯃꯅꯥꯛꯇ ꯂꯥꯛꯏꯅꯤ꯫ ꯃꯤꯅꯥꯏ, ꯑꯩ ꯑꯗꯨ ꯉꯁꯥꯏꯅ ꯍꯥꯏꯔꯛꯑꯅꯤ ꯁꯤ ꯈꯪꯉꯝꯅꯤ꯫ ꯑꯗꯨꯅꯦꯕ ꯇꯥ ꯅꯨꯡꯁꯤ, ꯀꯃꯥꯏꯅ ꯇꯧꯁꯤ ꯍꯥꯏꯅꯣꯕ? ꯅꯨꯄꯤꯗ ꯅꯨꯡꯁꯤ ꯐꯣꯡꯗꯣꯛꯄꯁꯨ ꯉꯝꯗꯕ꯫ ꯍꯣꯏ꯫ ꯃꯣꯕꯥꯏꯜꯁꯨ ꯄꯥꯏꯗꯕ꯫ ꯉꯥꯏꯈꯣ, ꯉꯥꯏꯈꯣ꯫ ꯅꯪꯅ ꯑꯄꯥꯝꯕ ꯅꯨꯡꯁꯤꯕ ꯅꯨꯄꯤꯒꯗꯤ ꯂꯩꯕ꯭ꯔꯥ? ꯑꯁ, ꯀꯗꯥꯏꯗ ꯅꯨꯡꯁꯤꯅꯕꯅꯣ? ꯑꯗꯨꯗꯨꯒꯤꯗꯃꯛꯇ ꯅꯠꯇ꯭ꯔꯣ ꯑꯩꯅ ꯇꯥ ꯅꯨꯡꯁꯤꯒꯤ ꯃꯅꯥꯛꯇ ꯇꯥꯟꯅꯒꯦꯅ ꯂꯥꯛꯏꯁꯦ? ꯑꯁ, ꯀꯩ ꯈꯜꯂꯤꯅꯣ? ꯑꯩꯅꯦ, ꯃꯅꯨꯡꯗ ꯑꯝꯇ ꯆꯪꯉꯨꯈꯤꯒꯦ꯫ ꯅꯪꯅꯦ, ꯍꯌꯦꯡ ꯂꯥꯛꯑꯣ꯫ ꯑꯅꯥꯕ ꯑꯌꯦꯛꯄ ꯀꯔꯤ ꯀꯥꯟꯅꯗꯕꯗ꯫ ꯍꯦ, ꯂꯣꯏꯗ꯭ꯔꯤꯕꯣ ꯅꯪꯕꯣ? ꯂꯣꯏꯔꯦ, ꯊꯣꯛꯂꯛꯑꯒꯦ꯫ ꯇꯥ ꯅꯨꯡꯁꯤ, ꯀꯗꯥꯏ ꯆꯠꯇꯣꯏꯅꯣ? ꯑꯦ, ꯅꯇꯩꯃꯁꯦ ꯃꯇꯝ ꯈꯔ ꯃꯄꯥꯝꯗ ꯊꯝꯃꯨꯒꯦ꯫ ꯑꯦ, ꯀꯩꯒꯤ? ꯃꯣꯏ ꯃꯃꯥꯗꯣ ꯅꯥꯔꯦꯅ ꯄꯥꯎ ꯂꯥꯛꯏꯅꯦ꯫ ꯑꯣ, ꯇꯥ ꯅꯨꯡꯁꯤꯗ ꯋꯥ ꯑꯝꯇ ꯍꯥꯏꯒꯦꯅ ꯂꯥꯛꯄꯅꯦꯕ꯫ ꯃꯇꯥꯡ ꯑꯃ ꯏꯆꯥ ꯆꯥꯗꯕ꯭ꯔꯥ ꯀꯩꯅꯣꯝ ꯇꯧꯏꯗ꯫ ꯆꯠꯂꯁꯤꯔꯥ? ꯏꯃꯥꯗꯨꯕꯨ ꯀꯌꯥꯝ ꯀꯟꯅ ꯉꯝꯗꯕꯅꯣ? ꯏꯕꯨꯡꯉꯣ, ꯌꯥꯝ ꯀꯟꯅ ꯉꯝꯗꯕꯕꯨꯗꯤ ꯅꯠꯇꯦꯗ꯫ ꯌꯥꯝ ꯀꯟꯅ ꯉꯝꯗꯕꯕꯨꯗꯤ ꯅꯠꯇꯦꯗ꯫ ꯏꯆꯝ ꯆꯝꯅ ꯀꯦꯟꯁꯔꯅꯤꯗ꯫ ꯑꯁ, ꯆꯠꯂꯁꯤꯗ꯫ ꯍꯣꯏꯗ, ꯆꯠꯁꯤ, ꯀꯩꯗꯧꯔꯒꯦ? ꯑꯉꯥꯡꯗꯨ ꯀꯗꯥꯏ ꯊꯝꯃꯝꯃꯒꯦ? ꯑꯣ, ꯉꯁꯥꯏꯅ ꯒꯦꯠꯇ ꯊꯣꯛꯈ꯭ꯔꯕꯅꯦ꯫ ꯅꯠꯇꯦ, ꯑꯩꯅ ꯍꯥꯏꯕꯗꯤ ꯎꯄꯨ ꯃꯅꯨꯡꯗꯒ ꯍꯥꯞꯆꯤꯜꯂꯝꯃꯕ ꯍꯥꯏꯃꯤ꯫ ꯑꯣ, ꯉꯁꯥꯏꯅ ꯒꯦꯠꯇ ꯂꯩꯔꯦ ꯍꯥꯏꯕ꯫ ꯀꯔꯤ ꯅꯨꯄꯥꯅꯣ ꯁꯤꯕꯨ ꯑꯩꯕꯨ? ꯑꯗꯣ ꯁꯥꯅꯧ, ꯁꯥꯅꯧ, ꯅꯪꯒꯤ ꯋꯥꯔꯤꯗꯣ ꯑꯩ ꯍꯜꯂꯛꯑꯒꯅꯦ ꯇꯞꯅ ꯁꯥꯟꯅꯔꯁꯤ꯫ ꯍꯣꯏ꯫ ꯅꯪ ꯉꯥꯏꯔꯝꯃꯨꯀꯣ꯫ ꯍꯣꯏ꯫ ꯑꯩ ꯅꯣꯏ ꯅꯇꯩꯃꯁꯦ ꯐꯠ ꯂꯥꯎꯅ ꯑꯝꯇ ꯊꯤꯟꯗꯣꯛꯎꯒꯦ꯫ ꯑꯩ ꯐꯠ ꯂꯥꯎ ꯍꯜꯂꯛꯀꯦ꯫ ꯏꯕꯨꯡꯉꯣ꯫ ꯈꯪꯉꯕ? ꯉꯥꯏꯍꯥꯛꯇ ꯂꯩꯍꯧꯒꯣ꯫ ꯑꯩ ꯊꯣꯡꯒꯥꯟꯗ ꯊꯣꯛꯑꯝꯃꯒꯦ꯫ ꯇꯥ ꯅꯨꯡꯁꯤ, ꯈꯤꯇꯪ ꯊꯨꯕꯤꯔꯛꯎꯀꯣ, ꯇꯥ ꯅꯨꯡꯁꯤ꯫ ꯑꯩ ꯑꯗꯨꯝ ꯉꯥꯏꯔꯝꯃꯒꯦ꯫ ꯍꯣꯏꯗ, ꯍꯣꯏꯗ꯫ ꯊꯨꯔꯛꯀꯦ, ꯊꯨꯔꯛꯀꯦ꯫